ꯆꯥꯃꯤꯟꯅꯩꯕꯀꯣ꯫ ꯍꯣꯏꯅꯦ꯫ ꯄꯤꯖꯥ ꯆꯥꯃꯤꯟꯅꯕ ꯂꯣꯏꯔ ꯃꯇꯨꯡꯁꯤꯗ ꯏꯃꯨꯡꯒꯤ ꯄꯣꯠ ꯆꯩ ꯈꯔ ꯂꯩꯈꯤꯁꯦ ꯍꯥꯏꯕ꯫ ꯑꯩꯅ ꯊꯦꯡꯉꯦ, ꯅꯨꯃꯤꯠ ꯇꯥꯔꯦ, ꯆꯠꯂꯔꯣꯏꯁꯦ ꯍꯥꯏꯕꯀꯣ꯫ ꯃꯥꯒꯤ ꯑꯦꯗꯃꯤꯁꯟ ꯇꯧ ꯆꯠꯄ ꯍꯥꯏꯇꯥꯔꯦ, ꯀꯣꯂꯦꯖꯀꯤ꯫ ꯑꯗꯨꯅ ꯃꯥꯁꯦ ꯑꯗꯨ ꯂꯩꯌꯨ ꯌꯥꯗ꯭ꯔꯦꯅ ꯑꯩꯅ ꯕꯖꯥꯔꯗ ꯑꯣꯚꯔꯕ꯭ꯔꯤꯖ ꯃꯊꯛꯇ ꯊꯧꯒꯠꯂꯒ ꯊꯧꯕꯅꯦꯕ꯫ ꯃꯥꯁꯦ ꯅꯤꯡꯉꯥꯏ ꯍꯧꯔꯦꯕ꯫ ꯔꯥꯒ ꯍꯧꯔꯦꯕ ꯑꯩꯉꯣꯟꯗ, ꯈꯪꯕ꯭ꯔꯥ? ꯑꯗꯣ ꯑꯩꯅ ꯍꯥꯏꯕꯗꯤ ꯔꯥꯒ ꯀꯃꯥꯏꯅ ꯍꯧꯒꯦꯕ? ꯔꯥꯒꯁꯤꯔꯣ? ꯇꯞ ꯇꯞ ꯍꯧꯔꯦ, ꯄꯩꯕ ꯈꯣꯠꯄ ꯍꯧꯔꯦ꯫ ꯃꯥꯁꯦ ꯀꯦꯛ ꯆꯥꯎ ꯀꯥꯏꯅ ꯀꯦꯛꯀ ꯊꯝꯕ ꯑꯃꯅꯦꯕ ꯑꯩꯉꯣꯟꯗ, ꯈꯪꯕ꯭ꯔꯥ? ꯀꯩꯝ ꯍꯥꯏꯔꯛꯇꯦ꯫ ꯂꯧꯁꯟꯈ꯭ꯔꯦ? ꯂꯧꯁꯟꯗꯦ꯫ ꯇꯞ ꯇꯞ ꯁꯨꯝ ꯍꯧꯔꯦ꯫ ꯕꯖꯥꯔ ꯆꯪꯉꯦ ꯈꯣꯠꯂꯦ, ꯇꯞ ꯇꯞ ꯄꯥꯏꯕꯤ ꯍꯧꯔꯦꯅꯦ ꯑꯩꯉꯣꯟꯗ, ꯈꯪꯕ꯭ꯔꯥ? ꯆꯤꯡꯊꯦꯡ ꯅꯥꯊꯣꯛꯄꯤ, ꯈꯪꯕ꯭ꯔꯥ? ꯑꯗ ꯃꯤ ꯃꯌꯥꯝ ꯃꯥꯡꯗꯨꯗ, ꯈꯪꯕ꯭ꯔꯥ? ꯏꯃꯨꯡꯒꯤ ꯄꯣꯠ ꯆꯩ ꯂꯩꯗꯣꯏꯅꯦ ꯈꯣꯠꯇꯣꯏꯅꯦ꯫ ꯅꯪ ꯑꯩꯒꯤ ꯄꯣꯠ ꯆꯩ ꯂꯩ ꯍꯥꯏꯕ꯭ꯔꯥ? ꯅꯪꯅ ꯇꯧꯔꯤꯅꯦ꯫ ꯃꯌꯥꯝ ꯃꯥꯡꯗꯨꯗ ꯑꯩꯕꯨ ꯀꯩꯅꯦ ꯈꯟꯗꯣꯏꯅꯣ ꯕꯖꯥꯔ ꯆꯠꯀꯗꯧꯕ? ꯑꯩꯅ ꯍꯧꯖꯤꯛ ꯐꯖꯅ ꯒꯥꯔꯤ ꯃꯅꯨꯡꯗꯔꯕ ꯂꯝꯕꯤꯗꯔ? ꯍꯣꯏ, ꯀꯞꯄ ꯂꯣꯏꯔꯦꯕ ꯑꯗꯨꯀꯣ꯫ ꯅꯨꯡꯁꯤꯠꯁꯨ ꯌꯥꯕ ꯅꯠꯇꯦꯗꯅ꯫ ꯑꯩꯅ ꯃꯌꯥꯝ ꯃꯥꯡꯗ ꯅꯪ ꯀꯩꯅꯣ ꯇꯧꯔꯦ ꯇꯧꯔ ꯀꯞ ꯂꯩꯈ꯭ꯔꯕꯅꯦ ꯑꯗꯨꯝ ꯃꯃꯥꯡꯗ ꯊꯥꯕꯗꯣ꯫ ꯁꯤ ꯑꯉꯥꯡꯁꯦ ꯌꯥꯝ ꯊꯤꯕ ꯑꯉꯥꯡꯅꯦꯕꯅꯦ꯫ ꯃꯌꯥꯝ ꯃꯥꯡꯗꯨꯗꯕꯨ ꯅꯨꯡꯁꯤꯠꯁꯨ ꯆꯤꯡꯈꯠ ꯌꯥꯗꯦꯗꯅ ꯒꯥꯔꯤꯗꯣ꯫ ꯑꯗꯨ ꯃꯥꯅ ꯍꯦꯛꯇ ꯑꯩꯁꯤꯅ ꯃꯤꯅ ꯒꯥꯔꯤ ꯊꯧ ꯊꯧ ꯊꯧꯗꯅ ꯊꯧ ꯊꯧꯅ ꯃꯥꯅ ꯀꯞꯄꯤꯁꯦ꯫ ꯑꯗꯨ ꯃꯥꯒꯤ ꯑꯀꯦ ꯄꯨꯔꯨ ꯈꯔꯒ ꯌꯥꯎꯔꯦ ꯑꯩꯉꯣꯟꯗ ꯄꯥꯛ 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 ꯊꯣꯝꯖꯤꯜꯂꯦ꯫ ꯑꯁ, ꯑꯉꯥꯡ ꯅꯨꯄꯤꯁꯤꯗꯤ꯫ ꯑꯗꯨꯋꯥꯏꯗ ꯑꯝꯇ ꯂꯤꯔꯣꯅꯦ ꯐꯖꯅ, ꯑꯩ ꯃꯥꯅ ꯇꯝꯃꯤꯁꯦ ꯑꯝꯇ ꯅꯉꯣꯟꯗ ꯑꯝꯇ ꯈꯪꯍꯧꯒꯦ꯫ ꯃꯥꯗꯣ ꯑꯗꯨ ꯈ꯭ꯋꯥꯏ ꯆꯠꯃꯤꯟꯅꯕ ꯅꯨꯃꯤꯠꯇꯣ ꯀꯣꯂꯦꯖ ꯑꯦꯗꯃꯤꯁꯟ ꯍꯜꯂꯛꯄꯗ ꯀꯩꯅꯣ ꯆꯠꯁꯦ ꯍꯥꯏꯕꯅꯦꯕ꯫ ꯑꯗꯨꯝ ꯕꯖꯥꯔ ꯆꯪꯉꯛꯁꯦ ꯍꯥꯏꯕꯅꯦꯕ꯫ ꯑꯗꯨ ꯃꯥꯅ ꯍꯣꯏ ꯍꯣꯏ ꯎꯪ ꯎꯪ ꯍꯥꯏꯔꯝꯃꯤꯅꯦ꯫ ꯑꯗꯨ ꯌꯧꯔꯝꯗꯥꯏꯗ ꯑꯣꯚꯔꯕ꯭ꯔꯤꯖꯇ ꯂꯥꯟꯈꯠꯂ ꯆꯠꯈꯤꯕ꯫ ꯃꯃꯥ ꯂꯩꯌꯨ ꯇꯥꯆꯧꯅ ꯍꯥꯏꯕ꯫ ꯃꯃꯥ ꯁꯨꯡꯂꯩ ꯂꯩꯗꯕ ꯌꯥꯔꯣꯏ, ꯂꯩꯔꯔꯣꯏ ꯈꯣꯠꯂꯔꯣꯏꯅ ꯁꯥꯎꯔ ꯉꯥꯡꯁꯨ ꯑꯗꯨꯝ ꯇꯧꯕ꯫ ꯑꯗꯩ ꯁꯥꯎꯅꯤꯡꯃꯟꯗꯅ ꯁꯨꯝ ꯀꯞꯅꯤꯡꯉꯕ, ꯁꯨꯝ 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 ꯀꯞꯅꯤꯡꯉꯕ, ꯀꯞꯊꯣꯛꯄ꯫ ꯅꯪꯒꯤ ꯑꯗꯨ ꯍꯥꯏꯔꯤ ꯃꯌꯥꯝꯗꯨꯗ ꯑꯍꯥꯟꯕꯗꯗꯤ ꯑꯆꯥꯄꯣꯠ ꯂꯩꯖꯥꯅ ꯍꯥꯏꯔꯛꯀꯅꯤꯅ ꯑꯗꯨꯝ ꯍꯥꯏꯕ꯫ ꯑꯗꯨꯗꯨꯒꯤ ꯑꯗꯨꯗ